ꯔꯣꯖꯔꯗꯨ ꯉꯁꯥꯏꯗꯒꯤ ꯇꯨꯝꯕ ꯍꯧꯒꯠꯂꯝꯗꯕꯗꯨ ꯖꯦꯀꯣꯕꯅ ꯐꯣꯟ ꯇꯧꯔꯛꯂꯒ ꯑꯕꯦꯝꯅ ꯃꯥ ꯍꯪꯉꯦ ꯍꯥꯏꯔꯨꯕꯗꯒꯤ ꯕ꯭ꯔꯁꯀꯗꯨ ꯇꯧꯊꯣꯛꯑꯒ ꯏꯔꯨꯒꯗꯨ ꯁꯠ ꯁꯠ ꯂꯨꯊꯣꯛꯑꯒ ꯄꯥꯈꯪ ꯑꯔꯤꯕꯗꯨ ꯃꯀꯦ ꯁꯦꯝꯕ ꯍꯧꯈ꯭ꯔꯦ꯫ ꯃꯃꯥ ꯃꯦꯝꯃꯅ, "ꯏꯕꯨꯡꯉꯣ, ꯀꯗꯥꯏꯗ ꯆꯠꯇꯣꯏꯅꯣ ꯑꯌꯨꯛꯁꯤꯗ?" ꯔꯣꯖꯔꯅ, "ꯏꯃꯥ, ꯑꯩ ꯖꯦꯀꯣꯕ ꯍꯣꯏꯗ ꯆꯠꯇꯣꯏꯅꯦ꯫" "ꯆꯥꯛ ꯏꯁꯤꯡ ꯆꯥꯔꯒ ꯏꯔꯦꯟꯅꯅ ꯆꯠꯄ ꯌꯥꯗ꯭ꯔꯣ ꯅꯪꯕꯣ?" ꯃꯃꯥꯅ ꯋꯥ ꯉꯥꯡꯕꯒꯗꯨ ꯇꯥꯗꯈꯩ ꯖꯦꯀꯣꯕ ꯍꯣꯏꯗ ꯆꯠꯈ꯭ꯔꯦ꯫ ꯖꯦꯀꯣꯕ ꯍꯣꯏ ꯌꯧꯔꯛꯄꯒ ꯇꯣꯟꯅ ꯃꯊꯛꯇ ꯃꯣꯏꯒꯤ ꯀꯥꯗ ꯀꯥꯈꯤꯕ ꯇꯟꯖꯥꯗ ꯑꯕꯦꯝꯅ ꯆꯥꯛꯈꯨꯝꯗ ꯂꯩꯔꯝꯕꯗꯨ ꯔꯣꯖꯔ ꯆꯪꯂꯛꯄꯗ ꯍꯥꯏꯐꯦꯠ ꯎꯕꯗꯨꯗ ꯑꯕꯦꯝꯒꯤ ꯃꯅꯥꯛꯇ ꯍꯥꯟꯅ ꯐꯠ ꯆꯪꯂꯛꯏ꯫ ꯔꯣꯖꯔꯅ, "ꯀꯩ ꯏꯟꯖꯥꯡꯅꯣ?" ꯑꯕꯦꯝꯅ, "ꯏꯃꯥ, ꯈꯪꯉꯤꯅꯦ, ꯉꯥꯎꯔꯕꯣ?" "ꯀꯩꯅꯣꯅꯦ, ꯅꯪꯅ ꯑꯩꯕꯨ ꯎꯅꯤꯡꯉꯦꯅ ꯍꯪꯕꯗꯨꯗ ꯂꯥꯛꯑꯒ?" "ꯌꯥꯔꯦ, ꯅꯪꯒꯤ ꯅꯇꯥꯎꯅꯅꯦ ꯀꯗꯔ ꯇꯧꯁꯤꯟꯅꯩꯅꯦ, ꯑꯩ ꯀꯩꯁꯨ ꯍꯪꯖꯗꯦꯀꯣ꯫" "ꯏꯃꯩ, ꯑꯣꯟꯊꯣꯛ ꯏꯀꯥꯏꯈ꯭ꯔꯦꯗ, ꯑꯩꯕꯨ ꯍꯟꯈ꯭ꯔꯁꯤꯔꯅꯦ?" "ꯍꯣ, ꯍꯟꯒꯦꯁꯨꯅꯦ, ꯆꯥꯔꯒ ꯍꯟꯕꯤꯔꯣ꯫" "ꯍꯣꯏꯗ, ꯌꯨꯝꯗꯁꯨ ꯑꯃꯨꯛ ꯅꯣꯏꯗ ꯆꯥꯔꯨꯗꯣꯏꯅꯦꯅ ꯆꯥ ꯍꯥꯞꯄꯨꯔꯅꯨ ꯍꯥꯏꯗꯣꯛꯑꯝꯃꯒ ꯆꯥꯊꯣꯛꯑꯒ ꯂꯣꯏꯔꯦꯗꯅ꯫" ꯇꯣꯟꯅ, "ꯑꯝꯇ ꯆꯪꯖꯔꯛꯀꯦ꯫" ꯔꯣꯖꯔꯅ, "ꯍꯣ, ꯅꯇꯩ ꯅꯅꯥꯎ ꯃꯊꯛꯇ ꯉꯥꯏꯍꯥꯛꯇ ꯀꯦꯅꯧꯔꯣ, ꯑꯩꯈꯣꯏꯁꯨ ꯁ꯭ꯋꯥꯏꯁꯤꯗ ꯉꯥꯏꯍꯥꯛꯇ ꯀꯦꯅꯖꯒꯦ꯫ ꯑꯃꯨꯛꯇꯗꯤ ꯆꯥꯟꯁ ꯄꯤꯕꯤꯌꯨꯗꯅ꯫" "ꯁꯤ ꯆꯥꯛꯈꯨꯝꯅꯦ, ꯅꯣꯏꯒꯤ ꯔꯣꯃꯥꯟꯁ ꯇꯧꯐꯝ ꯅꯠꯇꯦ꯫ ꯏꯇꯩ ꯏꯅꯥꯎꯕꯣꯛꯇ ꯁ꯭ꯋꯥꯏꯁꯤꯗ ꯔꯣꯃꯥꯟꯁ ꯇꯧꯗꯦꯀꯣ꯫" ꯃꯣꯏꯅꯤꯒꯤ ꯊꯥꯏꯅꯒꯤ ꯃꯔꯩꯗꯨ ꯑꯃꯨꯛ ꯍꯧꯔꯛꯏ꯫ ꯑꯃꯗꯨꯁꯨ ꯇꯨꯃꯤꯟꯅ ꯇꯣꯛꯇꯦ꯫ "ꯅꯣꯏꯗꯤ ꯄꯟꯊꯨꯡꯗꯨ ꯌꯧꯔꯦ, ꯈꯔꯁꯨ ꯆꯥꯟꯁ ꯄꯤꯌꯨ ꯍꯥꯏꯕꯅꯤꯅꯦ꯫ ꯀꯩꯅꯣꯅꯦ ꯃꯁꯤꯕꯣ?" ꯇꯣꯟꯅ, "ꯍꯣ, ꯐꯔꯦ ꯐꯔꯦ, ꯁꯥꯟꯅꯖꯍꯧꯔꯣ꯫" ꯑꯗꯨ ꯍꯥꯏꯔꯝꯂꯒ ꯇꯣꯟꯁꯨ ꯅꯣꯛꯑꯒ ꯆꯥꯛꯈꯨꯝꯗꯒꯤ ꯊꯣꯛꯈ꯭ꯔꯦ, ꯑꯗꯨꯒ ꯃꯊꯛꯇ ꯀꯥꯈꯠꯈ꯭ꯔꯦ꯫ ꯇꯣꯟꯅ ꯍꯦꯛ ꯊꯣꯛꯈꯤꯕꯒ ꯖꯦꯀꯣꯕ ꯑꯃꯨꯛ ꯆꯪꯂꯛꯏ꯫ ꯖꯦꯀꯣꯕꯅ, "ꯑꯁ, ꯑꯣꯟꯊꯣꯛꯄꯅꯤꯗ, ꯖꯒꯥ ꯏꯔꯩ ꯂꯩꯇꯗꯧꯅ꯫ ꯑꯁ, ꯂꯥꯛꯑꯣꯁꯦ, ꯑꯩꯒꯤ ꯊꯥꯏꯅꯒꯤ ꯀꯥꯗꯣ, ꯑꯗꯨꯗ ꯑꯣꯏꯅ ꯔꯣꯃꯥꯟꯁꯇꯣ ꯇꯧꯔ ꯂꯥꯛꯑꯣ꯫" ꯑꯕꯦꯝꯅ, ꯗꯥ ꯊꯣꯏꯕ, ꯋꯥꯊꯤ ꯇꯧꯅꯨꯀꯣ꯫ ꯏꯟꯗꯣꯝꯆꯥ ꯍꯣꯏꯅ ꯈꯪꯈ꯭ꯔꯒ ꯃꯤ ꯋꯥ ꯇꯥꯅꯅꯕ ꯊꯕꯛꯇꯣ ꯇꯧꯕꯤꯔꯛꯀꯅꯨ꯫ ꯆꯥꯛꯁꯨ ꯂꯣꯏꯔꯕꯅꯤ, ꯆꯥꯊꯣꯛꯅꯕ ꯇꯧꯔꯁꯦ꯫ ꯍꯣꯔꯦꯟ ꯏꯅꯝꯃꯍꯣꯏꯒꯤ ꯃꯄꯥꯝꯗꯒꯤ ꯃꯤ ꯂꯥꯛꯄꯒꯤꯅꯦ, ꯀꯩꯀꯩ ꯁꯦꯝꯒꯗꯕ ꯈꯣꯠꯀꯗꯕ ꯊꯕꯛ ꯌꯥꯝ ꯌꯥꯝꯃꯤ꯫ ꯁꯤꯡꯖꯨꯒ ꯁꯨꯗꯣꯏꯅꯦ꯫ ꯃꯤ ꯌꯥꯝ ꯂꯩꯕꯁꯨ ꯅꯠꯇꯦ꯫ ꯏꯅꯝꯃ ꯑꯩꯈꯣꯏ ꯑꯅꯤꯗꯪꯅ ꯍꯣꯠꯅꯗꯣꯏꯅꯦ꯫" ꯖꯦꯀꯣꯕꯅ, "ꯍꯣꯏꯅꯦ, ꯑꯗꯨꯁꯨ ꯆꯨꯝꯃꯤꯅꯦ꯫ ꯍꯣꯏꯁꯦ, ꯆꯥꯅꯕ ꯇꯧꯔꯁꯦ꯫ ꯑꯩ ꯅꯨꯄꯤꯗꯨꯅ ꯑꯃꯨꯛ ꯀꯥꯏ ꯆꯠꯈ꯭ꯔꯒꯦ?" ꯔꯣꯖꯔꯅ, "ꯑꯣ, ꯅꯪ ꯅꯨꯄꯤꯅ ꯅꯪ ꯑꯃꯨꯛ ꯊꯤ, ꯑꯗꯒꯤ ꯅꯪꯅ ꯑꯃꯨꯛ ꯅꯇꯨ ꯊꯤ ꯇꯧ ꯂꯩꯔꯣ꯫ ꯅꯪ ꯑꯃꯗꯣ ꯅꯪ ꯎꯅꯤꯡꯗꯅꯅꯦ ꯀꯥꯗ ꯆꯠꯈ꯭ꯔꯕꯅꯦ꯫" ꯑꯗꯨ ꯍꯥꯏꯔꯨꯕꯗꯒꯤ ꯖꯦꯀꯣꯕ ꯃꯊꯛꯇ ꯄ꯭ꯔꯞ ꯄ꯭ꯔꯞ ꯀꯥꯈꯠꯀꯦ ꯇꯧꯕꯗ, ꯇꯣꯟꯅ ꯀꯨꯝꯊꯔꯛꯄꯒ ꯃꯄꯥ ꯆꯥꯅꯔꯗꯨꯅ ꯖꯦꯀꯣꯕꯅ, "ꯂꯥꯛꯑꯣꯅꯦ ꯅꯪꯕꯣ, ꯆꯥꯛ ꯏꯁꯤꯡ ꯆꯥꯅꯕ ꯈꯣꯠꯅꯕ ꯇꯧꯔꯁꯤ꯫ ꯔꯣꯖꯔ ꯂꯥꯛꯏꯉꯩꯁꯤꯗꯅꯦ, ꯀꯩ ꯀꯩꯅꯣ ꯍꯣꯔꯦꯟ ꯂꯩꯁꯥꯕꯤꯉꯩꯒꯤ ꯆꯥꯅ ꯈꯣꯠꯅꯕꯗꯨ ꯑꯕꯦꯝ ꯅꯈꯣꯏ ꯑꯅꯤꯗꯪ ꯍꯣꯠꯅꯕꯗꯣ ꯋꯥꯔꯅꯤ꯫ ꯑꯗꯨꯅ ꯍꯣꯇꯦꯜꯗꯒꯤ ꯑꯣꯏꯅ ꯑꯣꯔꯗꯔ ꯇꯧꯔꯒ ꯂꯧꯍꯧꯅꯕ ꯃꯣꯃꯣꯔꯥ ꯆꯧꯆꯧꯔꯥ ꯀꯩ ꯀꯩꯅꯣ ꯈꯔ ꯂꯧꯔꯁꯤ꯫" ꯇꯣꯟꯅ, "ꯍꯣꯏ, ꯑꯗꯨꯃꯥꯏꯅ ꯇꯧꯔꯁꯤ꯫" ꯋꯥꯔꯤ ꯁꯥ ꯁꯥꯗꯅ ꯃꯣꯏ ꯑꯅꯤ ꯃꯈꯥꯗ ꯀꯨꯝꯃꯤꯟꯅꯔꯛꯏ꯫ ꯑꯗꯒꯤ ꯑꯕꯦꯝꯒ ꯇꯣꯟꯒꯅ ꯁꯤꯟꯗꯨꯅ ꯃꯌꯥꯝꯗꯨ ꯄꯨꯟꯅ ꯆꯥꯛ ꯆꯥꯃꯤꯟꯅꯔꯦ꯫ ꯆꯥꯕ ꯂꯣꯏꯕꯒ ꯖꯦꯀꯣꯕꯀ ꯔꯣꯖꯔꯒꯁꯨ ꯑꯆꯥꯄꯣꯠ ꯂꯧꯕ ꯆꯠꯈ꯭ꯔꯦ꯫ ꯇꯣꯟꯒ ꯑꯕꯦꯝꯒꯅ ꯃꯌꯨꯝꯒꯤ ꯊꯕꯛ ꯃꯌꯥꯝꯗꯨ ꯂꯣꯏꯁꯤꯜꯂꯤ꯫ ꯃꯌꯥꯝ ꯆꯥꯅꯅꯕ ꯁꯤꯡꯖꯨ ꯀꯩꯀꯥ ꯁꯦꯝ ꯁꯥꯗꯅ ꯀꯟꯅ ꯍꯣꯠꯅꯔꯤ꯫ ꯔꯣꯁꯇꯤ ꯇꯨꯝꯕ ꯍꯧꯒꯠꯂꯒ ꯃꯥꯒꯤ ꯀꯥꯗ ꯆꯥꯛ ꯄꯨꯁꯤꯟꯗꯨꯅ ꯆꯥꯕ ꯂꯣꯏꯔꯒ ꯃꯥꯅ ꯆꯥꯕꯒꯤ ꯀꯣꯟ ꯈꯔꯗꯨ ꯐꯦꯡꯉꯝꯃꯒ ꯑꯃꯨꯛ ꯆꯪꯉꯒ ꯇꯨꯝꯃꯒ ꯂꯩꯈ꯭ꯔꯦ꯫ ꯊꯕꯛ ꯌꯥꯎꯕꯤꯕꯗꯤ ꯂꯥꯏꯔꯗꯅ ꯃꯆꯥꯗꯨ ꯐꯥꯎꯕ ꯌꯦꯡꯁꯤꯟꯕꯤꯔꯛꯇꯦ꯫ ꯃꯃꯥ ꯁꯨꯅꯤꯇꯥꯅ ꯈꯔ ꯁꯦꯟꯅꯕꯤ, ꯃꯄꯥ ꯔꯟꯕꯤꯅ ꯑꯃꯨꯛ ꯈꯔ ꯌꯦꯡꯁꯤꯟꯕꯤ ꯇꯧꯔꯒ ꯂꯩꯔꯤꯕꯅꯤ꯫ ꯃꯗꯨ ꯎꯕꯗ ꯇꯣꯟꯅ, "ꯑꯕꯦꯝ, ꯑꯩ ꯀꯩꯅꯣꯝꯇ ꯍꯪꯒꯦꯅ꯫" ꯑꯕꯦꯝꯅ, "ꯏꯅꯝꯃ, ꯀꯩꯅꯣ ꯍꯪꯉꯣ, ꯀꯩ ꯍꯪꯗꯣꯏꯅꯣ?" "ꯑꯩꯈꯣꯏꯒꯤ ꯏꯅꯝꯃ ꯔꯣꯁꯁꯦ ꯃꯀꯣꯛ ꯌꯥꯝꯅ ꯆꯤꯛꯀꯟꯕ꯭ꯔꯣ?" ꯑꯕꯦꯝ ꯉꯛꯅ, "ꯆꯤꯛꯀꯟꯗꯦꯗ, ꯀꯩꯁꯨꯝ ꯇꯧꯗꯕꯅꯦ꯫" "ꯃꯁꯥ ꯌꯥꯝꯅ ꯁꯣꯜꯂꯦ ꯍꯥꯏꯁꯤ ꯆꯨꯝꯕ꯭ꯔꯥ?" ꯑꯕꯦꯝꯗꯤ ꯏꯆꯝ ꯆꯝꯅ ꯑꯗꯨꯝ ꯈꯨꯝꯂꯛꯏ, "ꯁꯣꯟꯗꯕꯅꯦ ꯏꯅꯝꯃ꯫" ꯇꯣꯟꯗꯤ ꯑꯕꯦꯝꯅ ꯍꯥꯏꯗꯣꯔꯛꯂꯤꯕ ꯋꯥꯗꯨ ꯇꯥꯕꯗ ꯃꯁꯥ ꯃꯇꯣꯝꯇ ꯋꯥꯈꯜ ꯑꯃ ꯁꯨꯝ ꯈꯜꯂꯒ ꯑꯃꯨꯛ ꯍꯥꯏꯔꯛꯏ, "ꯑꯗꯨꯗꯤ ꯃꯥꯅ ꯁꯨꯡꯊꯣꯛ ꯊꯣꯛꯂꯛꯇ꯭ꯔꯤꯁꯦ ꯀꯩꯒꯤꯅꯣ?" ꯑꯕꯦꯝꯁꯨ ꯃꯤ ꯌꯥꯝꯅ ꯁꯤꯡꯕꯅꯤꯅ ꯇꯣꯟꯅ ꯅꯨꯡꯉꯥꯏꯔꯔꯣꯏ ꯍꯥꯏꯗꯨꯅ ꯋꯥꯗꯨ ꯁꯦꯝꯗꯣꯛꯂꯒ ꯈꯨꯝꯂꯛꯏ, "ꯅꯍꯥꯟꯈꯩ ꯀꯣꯏꯆꯦꯟ ꯆꯦꯟꯗꯅ ꯇꯧꯔꯨꯕꯗꯨꯗ ꯋꯥꯗꯅ ꯇꯧꯔꯤ ꯑꯣꯏꯔꯝꯒꯅꯤꯌꯦ꯫ ꯏꯅꯝꯃ, ꯉꯁꯤꯒꯤꯗꯤ ꯑꯩꯈꯣꯏ ꯆꯦꯆꯥꯁꯦ ꯄꯣꯊꯥꯖꯔꯁꯅꯨ꯫" ꯇꯣꯟꯁꯨ ꯑꯄꯪꯕꯗꯤ ꯅꯠꯇꯕꯅꯤꯅ ꯐꯖꯅ ꯑꯗꯨꯝ ꯈꯨꯝꯂꯛꯏ, "ꯍꯣꯏ, ꯄꯣꯊꯥꯖꯔꯁꯅꯨ꯫ ꯁꯨꯝ ꯁꯨꯡꯊꯣꯛ ꯊꯣꯛꯂꯛꯇꯕꯗꯨꯗ ꯆꯨꯝꯅ ꯍꯪꯕꯅꯤ꯫" ꯑꯗꯨꯗꯒꯤ ꯁꯨꯝ ꯋꯥꯔꯤ ꯁꯥ ꯁꯥꯗꯅ ꯊꯕꯛꯁꯤꯡꯗꯨ ꯂꯣꯏꯁꯤꯟꯈ꯭ꯔꯦ꯫ ꯑꯗꯨꯒꯤ ꯃꯇꯨꯡ ꯉꯥꯏꯍꯥꯛ ꯂꯩꯔꯒ ꯇꯣꯟꯒꯤ ꯃꯃꯥꯍꯣꯏꯁꯨ ꯃꯆꯥꯅꯨꯄꯤ ꯎꯅꯕ ꯂꯥꯛꯇꯅ ꯃꯌꯥꯝꯗꯨ ꯍꯔꯥꯎ ꯍꯔꯥꯎ ꯋꯥꯔꯤ ꯋꯥꯇꯥꯏ ꯁꯥꯟꯅꯗꯅ ꯈꯣꯠꯇꯅ ꯇꯧꯕꯗꯨꯗ ꯔꯣꯁꯁꯨ ꯃꯌꯥꯝ ꯃꯔꯛꯇ ꯊꯣꯔꯛꯇꯨꯅ ꯃꯌꯥꯝꯒꯤ ꯑꯋꯥꯠ ꯑꯄꯥ ꯌꯦꯡꯁꯤꯟꯗꯅ ꯃꯥꯅ ꯀꯣꯏꯆꯦꯟ ꯆꯦꯟꯗꯅ ꯇꯧꯕꯗꯨ ꯎꯕꯗ ꯇꯣꯟꯅ ꯑꯗꯨꯝ ꯏꯆꯝ ꯆꯝꯅ ꯈꯟꯖꯔꯤꯕꯅꯤ꯫ ꯆꯥꯕ ꯂꯣꯏꯔꯗꯨꯅ ꯃꯌꯥꯝꯁꯨ ꯍꯔꯥꯎ ꯍꯔꯥꯎꯅ ꯃꯌꯨꯝꯗ ꯍꯟꯅꯈ꯭ꯔꯦ꯫ ꯃꯊꯪꯒꯤ ꯅꯨꯃꯤꯠꯅꯤ꯫ ꯇꯣꯟ ꯑꯌꯨꯛ ꯉꯟꯇꯥ ꯍꯧꯒꯠꯇꯨꯅ ꯏꯔꯨ ꯃꯥꯏꯊꯖꯕ ꯂꯣꯏꯔꯒ ꯃꯧ ꯑꯃ ꯑꯣꯏꯕꯒꯤ ꯇꯧꯐꯝ ꯊꯣꯛꯄ ꯇꯧꯔꯦ꯫ ꯃꯀꯨꯕꯣꯛꯀꯤ ꯆꯥ ꯄꯤꯔꯝꯂꯒ ꯑꯃꯨꯛ ꯆꯥꯛꯈꯨꯝꯗ ꯆꯪꯗꯨꯅ ꯆꯥꯛ ꯊꯣꯡꯕ ꯍꯧꯈ꯭ꯔꯦ꯫ ꯁꯨꯅꯤꯇꯥꯒ ꯔꯣꯁꯀꯗꯤ ꯍꯥꯟꯅꯒꯨꯝ ꯍꯧꯒꯠꯂꯛꯇ꯭ꯔꯦ꯫ ꯇꯣꯟꯅ ꯆꯥꯛ ꯊꯣꯡꯕ ꯂꯣꯏꯔꯕ ꯐꯥꯎꯕ ꯍꯧꯒꯠꯂꯛꯇꯕꯗꯨꯗ ꯁꯨꯝ ꯅꯨꯃꯤꯠ ꯅꯤꯅꯤ ꯁꯨꯖꯜꯂꯛꯄꯗꯨꯗ ꯇꯣꯟꯁꯨ ꯋꯥꯈꯜ ꯑꯃ ꯈꯜꯂꯛꯄꯗꯒꯤ ꯃꯣꯏꯒꯤ ꯀꯥꯗ ꯀꯥꯈꯠꯂꯛꯇꯨꯅ ꯃꯄꯨꯔꯣꯏꯕꯗ ꯍꯪꯂꯛꯏ꯫ ꯇꯣꯟꯅ, "ꯇꯥꯝꯆꯥ, ꯀꯩꯒꯤꯅꯣ ꯏꯃꯥꯒ ꯏꯆꯦꯒꯅ ꯁꯨꯝ ꯇꯨꯝꯃꯒ ꯂꯩꯔꯤꯁꯦ? ꯅꯍꯥꯟꯈꯩꯁꯨ ꯁꯨꯃꯥꯏꯅ ꯁꯨꯝ ꯅꯨꯡꯇꯤꯒꯤ ꯌꯥꯍꯧ ꯊꯦꯡꯕ꯭ꯔꯣ?" ꯖꯦꯀꯣꯕꯅ, "ꯑꯁ, ꯍꯥꯏꯗꯧꯒ ꯇꯜꯂꯦꯗ꯫ ꯂꯩꯔ ꯂꯩꯔꯒ ꯈꯪꯖꯔꯛꯀꯅꯤ ꯀꯩꯗꯧꯔꯒꯦ? ꯏꯄꯥꯒ ꯑꯩꯒꯅ ꯆꯥꯛꯈꯨꯝ ꯄꯥꯟꯅꯔꯦ ꯍꯥꯏꯗꯣ ꯚꯥꯞ ꯑꯗꯨꯝ ꯇꯥꯔꯣ ꯀꯩꯗꯧꯔꯒꯦ ꯅꯪꯕꯣ? ꯊꯕꯛ ꯑꯃꯠꯇ ꯂꯧꯇꯥꯅꯔꯨꯅꯨꯀꯣ꯫ ꯅꯪꯒꯤ ꯇꯧꯐꯝ ꯊꯣꯛꯄ ꯃꯧ ꯑꯃ ꯑꯣꯏꯕꯒꯤ ꯑꯗꯨꯝ ꯇꯧꯔꯒ ꯂꯩꯌꯣ꯫ ꯁꯨꯡꯂꯧ ꯂꯧꯇꯥꯅꯕꯤꯔꯨꯔꯅꯨ꯫ ꯐꯠꯇꯕ ꯃꯤ ꯋꯥꯔꯛꯄꯁꯦ ꯌꯥꯝ ꯋꯥꯈ꯭ꯔꯖꯥꯠꯅꯤꯗ꯫ ꯑꯗꯨꯅꯅꯦ, ꯊꯕꯛꯅ ꯇꯥꯛꯁꯤ꯫ ꯊꯕꯛꯇꯨꯁꯨ ꯅꯪꯅ ꯁꯨꯝ ꯁꯨꯔꯒꯅꯦ, ꯃꯣꯏꯅ ꯀꯩꯝꯇ ꯑꯋꯥꯕ ꯈꯪꯕꯤꯗꯧꯕ ꯂꯩꯇ꯭ꯔꯦ꯫ ꯃꯣꯏꯅꯗꯤ ꯋꯥꯔꯛꯇ꯭ꯔꯕꯅꯤꯅ ꯇꯞꯅ ꯇꯞꯅ ꯇꯥꯛꯁꯤ꯫ ꯅꯪꯅ ꯇꯥꯛꯇ꯭ꯔꯁꯨ ꯅꯪꯒꯤ ꯃꯧ ꯑꯃ ꯑꯣꯏꯕꯒꯤ ꯇꯧꯐꯝ ꯊꯣꯛꯄ ꯅꯊꯧ ꯇꯧꯔꯒ ꯂꯩꯌꯣ꯫ ꯑꯩꯅ ꯅꯣꯡꯃ ꯅꯠꯇ꯭ꯔꯒ ꯅꯣꯡꯃꯗꯤ ꯏꯃꯥꯁꯨ ꯏꯆꯦꯁꯨ ꯒ꯭ꯌꯥꯟ ꯇꯥꯍꯜꯂꯛꯀꯅꯤ꯫ ꯑꯩꯁꯦ ꯅꯍꯥꯟꯗꯒꯤ ꯅꯨꯄꯤ ꯊꯤꯅꯤꯡꯂꯛꯏꯕꯁꯦ ꯏꯃꯥꯁꯦ ꯒ꯭ꯌꯥꯟ ꯇꯥꯍꯟꯕꯁꯦ ꯇꯥꯍꯟꯅꯕꯒꯤꯗꯃꯛꯇꯅꯤ꯫ ꯑꯩꯕꯨ ꯄꯣꯛꯄꯤ ꯏꯃꯥꯅ ꯑꯁꯨꯝꯅ ꯒ꯭ꯌꯥꯟ ꯇꯥꯗꯅ ꯂꯩꯕꯁꯦ ꯑꯩꯁꯨ ꯅꯨꯡꯉꯥꯏꯇꯦ꯫ ꯃꯃꯥ ꯑꯃꯅ ꯃꯆꯥ ꯐꯅꯅꯕ ꯁꯦꯝꯃꯤ, ꯃꯆꯥ ꯑꯃꯅ ꯃꯃꯥ ꯒ꯭ꯌꯥꯟ ꯇꯥꯍꯟꯕꯁꯨ ꯌꯥꯏꯗꯅ꯫ ꯑꯗꯨꯅ ꯏꯃꯥꯕꯨ ꯑꯩꯅ ꯁꯣꯏꯗꯅ ꯒ꯭ꯌꯥꯟ ꯇꯥꯍꯜꯂꯛꯈꯤꯅꯤ꯫ ꯍꯣꯏ ꯇꯥꯝꯆꯥ, ꯑꯩꯗꯤ ꯀꯔꯤꯃꯇ ꯈꯪꯕ ꯅꯠꯇꯦ, ꯁꯨꯝ ꯍꯪꯕꯅꯤꯗ꯫ ꯑꯗꯣ ꯑꯩ ꯀꯩꯅꯣꯝꯗꯤ ꯍꯥꯏꯍꯧꯒꯦ꯫ ꯀꯩꯕꯨꯅꯣ? ꯑꯩꯈꯣꯏ ꯆꯦ ꯆꯧꯁꯨ ꯃꯥꯏ ꯅꯨꯄꯥꯗꯨꯒ ꯂꯥꯛꯑꯅꯤ ꯁꯤꯗ, ꯃꯇꯝ ꯈꯔ ꯂꯩꯅꯤ ꯍꯥꯏꯕꯅꯦ꯫ ꯑꯣ, ꯏꯅꯝꯃ ꯑꯍꯟꯗꯣ? ꯍꯣꯏ꯫ ꯑꯗꯨ ꯀꯩꯗꯧꯔꯒꯦ? ꯅꯪ ꯈꯔꯗꯤ ꯋꯥꯔꯅꯤ꯫ ꯑꯦ, ꯀꯩꯒꯤ ꯋꯥꯗꯣꯏꯕ? ꯃꯈꯣꯏꯒꯤ ꯁꯔꯩꯗ꯫ ꯀꯩꯁꯨ ꯋꯥꯕꯤꯔꯣꯏꯗ꯫ ꯑꯩꯅ ꯑꯩꯈꯣꯏ ꯏꯃꯥ ꯋꯥꯔꯛꯇꯣꯏꯁꯦ ꯀꯃꯥꯏꯅꯅꯣ ꯈꯪꯕ꯭ꯔꯥ? ꯈꯪꯗꯦ, ꯆꯩꯗꯣꯏꯔꯥ? ꯆꯩꯔꯁꯨ ꯀꯥꯟꯅꯔꯔꯣꯏꯗ꯫ ꯑꯗꯨꯗꯤ ꯀꯃꯥꯏꯅ? ꯑꯗꯥ ꯃꯣꯔꯥ ꯆꯨꯁꯤꯟꯅꯗꯣꯏꯅꯦ꯫ ꯇꯣꯟ ꯉꯛꯅ꯫ ꯑꯦ, ꯍꯩꯅꯗꯦꯀꯣ ꯇꯥꯝꯆꯥ, ꯃꯤꯅꯒ ꯑꯗꯨꯃꯥꯏꯅꯒ ꯍꯥꯏꯅꯈꯤꯕꯗꯣ ꯑꯩ ꯌꯥꯝ ꯇꯜꯂꯦꯕ꯫ ꯃꯇꯥꯡ ꯃꯇꯥꯡꯅꯅꯦ꯫ ꯍꯌꯦꯡꯗꯒꯤ ꯅꯪ ꯄꯨꯡ 7ꯇ ꯍꯧꯒꯠꯂꯣ, ꯑꯩ ꯂꯣꯏꯅ ꯍꯣꯠꯅꯒꯦ꯫ ꯑꯁ, ꯀꯩꯅꯣ ꯇꯥꯝꯆꯥ? ꯅꯁꯥ ꯋꯥꯏ ꯁꯪꯗ꯭ꯔꯦ ꯍꯥꯏꯖꯤꯜꯂꯁꯦꯕ꯫ ꯑꯦ, ꯀꯩꯅꯣ? ꯑꯩ ꯉꯝꯃꯣꯏꯀꯣ ꯇꯥꯝꯆꯥ꯫ ꯅꯪ ꯑꯩ ꯅꯨꯡꯁꯤꯗ꯭ꯔꯕꯣ? ꯇꯥꯝꯆꯥ ꯅꯨꯡꯁꯤꯕꯩꯅꯦ ꯑꯁꯨꯛ ꯀꯨꯏꯕ ꯃꯇꯝꯁꯦ ꯉꯥꯏꯗꯨꯅ ꯂꯩꯔꯝꯃꯤꯁꯦ꯫ ꯑꯗꯨꯗꯤ ꯑꯩꯅ ꯍꯥꯏꯕ ꯏꯜꯂꯣ꯫ ꯑꯩ ꯑꯗꯥ ꯃꯣꯔꯥ ꯆꯨꯗꯕ ꯁꯨꯡꯌꯥ ꯌꯥꯗꯦ꯫ ꯑꯁꯦꯡꯕꯗ ꯅꯠꯇꯦ, ꯏꯃꯥ ꯍꯣꯏ ꯏꯆꯦ ꯍꯣꯏꯒꯤ ꯃꯃꯥꯡꯗꯅꯦ꯫ ꯇꯣꯟꯅ, ꯑꯁ, ꯀꯣꯛꯀ ꯉꯥꯎꯖꯩꯗ꯫ ꯖꯦꯀꯣꯕꯅ, ꯑꯍꯥꯟꯕ ꯑꯣꯏꯕꯩꯅꯦ, ꯂꯩꯔ ꯂꯩꯔꯒ ꯈꯪꯉꯛꯀꯅꯤ꯫" "ꯍꯣꯏ, ꯍꯣꯏ꯫ ꯑꯗꯣ ꯑꯌꯨꯛꯇ ꯇꯥꯝꯆꯥꯅ ꯍꯣꯠꯅꯕꯗꯨꯗꯤ ꯑꯩ ꯅꯨꯡꯉꯥꯏꯇꯦꯕ꯫ ꯑꯩ ꯑꯗꯨꯝ ꯍꯣꯠꯅꯒꯦꯕ꯫" "ꯌꯥꯔꯣꯏ, ꯅꯁꯥ ꯋꯥꯏ ꯁꯪꯗ꯭ꯔꯦ ꯍꯥꯏꯖꯤꯟꯗꯧꯅꯤ꯫" "ꯑꯗꯨꯕꯨ ꯑꯐꯕ ꯊꯕꯛꯔꯣ? ꯑꯩ ꯍꯥꯏꯖꯤꯟꯕꯁꯦ ꯍꯩꯅꯗꯦꯀꯣ꯫" "ꯅꯨꯄꯤ ꯅꯣꯏꯗꯤ ꯄꯨꯡꯂꯣꯟꯒꯤ ꯃꯇꯨꯡ ꯏꯟꯅ ꯁꯥꯊꯦꯛ ꯇꯝꯕ ꯇꯥꯕꯅꯤ꯫ ꯏꯃꯨꯡꯁꯤꯗ ꯂꯩꯔꯗꯤ ꯈꯔ ꯈꯔ ꯍꯩꯅꯅꯕ ꯍꯣꯠꯅꯧ꯫" "ꯍꯣꯏꯁꯦ, ꯆꯥꯛ ꯆꯥꯅꯕ ꯇꯧꯔꯁꯦ, ꯑꯩ ꯊꯤꯔꯨꯔꯒꯦ꯫" "ꯂꯥꯛꯑꯣ, ꯑꯩꯁꯨ ꯃꯇꯦꯡ ꯄꯥꯡꯕꯤꯒꯦ꯫" ꯃꯇꯩ ꯃꯅꯥꯎꯗꯨ ꯀꯤꯆꯟꯗ ꯆꯥꯅ ꯊꯛꯅꯕ ꯁꯦꯝ ꯁꯥꯕ ꯂꯣꯏꯔꯗꯨꯅ ꯖꯦꯀꯣꯕꯅ ꯃꯃꯥꯒꯤ ꯀꯥꯗ ꯆꯪꯂꯛꯏ꯫ "ꯀꯌꯥꯝ ꯀꯨꯏꯅ ꯇꯨꯝꯈꯤꯗꯣꯏꯅꯣ, ꯏꯃꯥ?" ꯁꯨꯅꯤꯇꯥꯅ, "ꯉꯔꯥꯡ ꯀꯩ ꯀꯩꯅꯣ ꯈꯔ ꯆꯥꯁꯤꯜꯂꯨꯕꯒꯤ ꯏꯁꯥꯁꯦ ꯏꯅꯨꯡ ꯅꯨꯡꯉꯥꯏꯇꯦ꯫" "ꯐꯔꯦ, ꯑꯗꯨꯗꯤ ꯉꯁꯤ ꯍꯌꯦꯡ ꯐꯥꯎꯗꯤ ꯆꯔꯥ ꯍꯦꯟꯗꯣꯛꯑꯣ꯫ ꯃꯉꯥꯅꯤ ꯆꯥꯛꯀꯧꯕꯒꯤ ꯆꯈꯥꯎꯗꯣ ꯍꯥꯡꯍꯜꯂꯣ꯫" ꯑꯗꯨꯈꯛ ꯍꯥꯏꯔꯝꯂꯒ ꯑꯃꯨꯛ ꯃꯆꯦꯒꯤ ꯀꯥꯗ ꯂꯥꯛꯏ꯫ "ꯆꯦꯆꯥ, ꯁꯤꯔꯕꯣ? ꯅꯠꯇ꯭ꯔꯒ ꯍꯤꯡꯉꯤꯕꯣ?" ꯔꯣꯁꯅ, "ꯑꯩ ꯀꯣꯟꯅ ꯆꯥꯒꯦ, ꯅꯣꯏ ꯆꯥꯎꯔꯣ꯫" "ꯀꯩꯒꯤꯅꯣ?" "ꯍꯛꯆꯥꯡꯁꯦ ꯈꯔ ꯅꯨꯡꯉꯥꯏꯇꯦ꯫" ꯖꯦꯀꯣꯕꯅ, "ꯑꯗꯨꯗꯤ ꯉꯁꯤ ꯍꯌꯦꯡ ꯐꯥꯎ ꯆꯔꯥ ꯍꯦꯟꯗꯣꯛꯑꯣ꯫" "ꯄꯥꯕꯨꯡ!" ꯔꯟꯕꯤꯔꯅ, "ꯇꯥꯔꯦ, ꯇꯥꯔꯦ꯫ ꯃꯁꯥ ꯑꯝꯇ ꯅꯨꯡꯉꯥꯏꯇ꯭ꯔꯦꯌꯦ꯫ ꯂꯥꯛꯑꯣ, ꯑꯩꯈꯣꯏ ꯆꯥꯎꯔꯁꯦ꯫" "ꯍꯣꯏ, ꯍꯣꯏ꯫" ꯖꯦꯀꯣꯕꯀ ꯔꯟꯕꯤꯔꯒ ꯍꯥꯟꯅ ꯄꯤꯖꯔꯦ꯫ ꯇꯣꯟꯅ ꯃꯈꯥꯗ ꯃꯇꯣꯝꯇ ꯆꯥꯔꯦ꯫ ꯇꯣꯟ ꯆꯥꯕ ꯍꯦꯛ ꯂꯣꯏꯕꯒ ꯖꯦꯀꯣꯕ ꯆꯪꯂꯛꯏ꯫ ꯀꯔꯤꯃꯠꯇ ꯍꯥꯏꯗꯦ, ꯃꯃꯥꯒ ꯃꯆꯦꯒꯒꯤ ꯆꯥꯛ ꯁꯔꯨꯛꯇꯨ ꯄꯨꯔꯒ ꯊꯣꯛꯈ꯭ꯔꯦ꯫ ꯇꯣꯟꯗꯤ ꯃꯈꯣꯏ ꯃꯈꯣꯏꯒꯤ ꯀꯥꯗ ꯄꯨꯁꯤꯟꯕꯤꯔꯤꯕꯣꯏ ꯅꯤꯡꯗꯨꯅ ꯀꯩꯁꯨ ꯍꯪꯂꯨꯗꯦ꯫ ꯄꯨꯈꯝ ꯇꯦꯡꯀꯣꯠꯇꯨ ꯄꯨꯔꯒ ꯑꯃꯨꯛ ꯆꯪꯂꯛꯏ꯫ ꯇꯣꯟꯅ, "ꯑꯩꯃ, ꯆꯥꯕ ꯂꯣꯏꯈ꯭ꯔꯕꯣ?" ꯖꯦꯀꯣꯕꯅ, "ꯑꯣꯛꯆꯥꯛ ꯗꯤꯟꯗ ꯍꯥꯞꯆꯤꯜꯂꯨꯕꯅꯦ꯫" "ꯑꯩꯃ, ꯀꯩꯅꯣ ꯇꯥꯝꯆꯥ, ꯉꯥꯎꯔꯕꯣ ꯅꯪ?" "ꯃꯁꯥ ꯉꯝꯗꯦꯅ ꯄꯨꯡ 9:30 ꯇꯥꯔ ꯐꯥꯎꯕ ꯍꯧꯒꯠꯇ꯭ꯔꯗꯤ ꯀꯩꯒꯤ ꯆꯥꯛꯅꯣ? ꯁꯦ, ꯐꯦꯡꯕ ꯂꯣꯏꯔꯒ ꯀꯥꯈꯠꯂꯣ꯫" ꯇꯣꯟꯗꯤ ꯑꯅꯧꯕꯤꯒ ꯑꯣꯏꯔꯦ, ꯉꯛꯄꯅ ꯂꯣꯏꯔꯦ ꯏꯃꯨꯡꯁꯤꯗ ꯇꯧꯔꯤꯕ ꯃꯌꯥꯝꯁꯦ꯫ ꯔꯤꯒꯥꯟꯗꯤ ꯃꯈꯣꯏꯒꯤ ꯀꯥꯗꯒꯤ ꯀꯞꯂꯛꯏ꯫ "ꯊꯣꯡ ꯍꯥꯡꯉꯣ! ꯄꯨꯄꯨ! ꯕꯨꯕꯣꯛ!" ꯔꯣꯁꯇꯤ ꯋꯥꯆꯞꯇ ꯅꯨꯄꯥ ꯑꯃꯒ ꯆꯥꯠ ꯇꯧꯔꯤ꯫ ꯃꯆꯥꯅ ꯀꯞꯄꯒ ꯑꯃꯠꯇ ꯇꯥꯕꯤꯕ ꯅꯠꯇꯦ꯫ ꯔꯟꯕꯤꯔꯅ, "ꯑꯩ, ꯑꯇꯣꯝꯕꯤ, ꯊꯣꯡꯁꯦ ꯍꯥꯡꯉꯨꯅꯦ, ꯏꯁꯨꯁꯤ ꯆꯥꯛ ꯂꯥꯝꯃꯝꯃꯅꯤ꯫" ꯔꯣꯁꯅ, "ꯑꯁ, ꯀꯦꯛ ꯆꯥꯈ꯭ꯔꯕꯅꯦ꯫" ꯇꯣꯟ ꯇꯥꯔꯗꯨꯅ ꯋꯥꯈꯜꯗ ꯈꯟꯖꯩ, "ꯑꯍꯩꯃ, ꯔꯤꯒꯥꯟꯒꯤ ꯆꯥꯛꯁꯨ ꯂꯩꯇ꯭ꯔꯦ꯫ ꯑꯁ, ꯑꯉꯥꯡꯁꯤ ꯆꯥꯛ ꯂꯥꯝꯃꯝ ꯇꯥꯔꯦ, ꯈꯤꯇ ꯊꯣꯡꯈꯤꯒꯦ꯫" ꯑꯁꯤ ꯍꯥꯏꯔꯒ ꯃꯈꯨꯠ ꯃꯁꯥꯗꯨ ꯁꯦꯡꯅ ꯍꯥꯝꯗꯣꯛꯂꯒ ꯇꯣꯟꯅ ꯔꯤꯒꯥꯟꯒꯤ ꯆꯥꯛ ꯈꯤꯇꯪ ꯑꯃꯨꯛ ꯇꯦꯛꯁꯤ ꯃꯆꯥꯗꯨꯗ ꯊꯣꯡꯕꯤꯔꯦ꯫ ꯑꯂꯨ ꯑꯅꯤ ꯑꯍꯨꯝꯗꯨꯒ ꯌꯦꯔꯨꯝ ꯑꯃꯒ ꯉꯧꯕꯤꯔꯦ꯫ ꯂꯣꯏꯔꯗꯨꯅ ꯇꯣꯟꯅ, "ꯏꯅꯝꯃ!" ꯔꯣꯁꯅ, "ꯍꯥꯎ꯫" "ꯔꯤꯒꯥꯟꯗꯨ ꯆꯥꯛ ꯄꯤꯖꯒꯦ꯫" "ꯑꯧ꯫" ꯑꯁꯤ ꯍꯥꯏꯔꯒ ꯐꯃꯨꯡꯗꯒꯤ ꯍꯧꯒꯠꯂꯒ ꯊꯣꯡꯗꯣ ꯍꯦꯛ ꯍꯥꯡꯕꯒ ꯔꯤꯒꯥꯟ ꯍꯔꯥꯎꯅ ꯊꯣꯔꯛꯏ꯫ "ꯅꯦꯅꯦ!" ꯇꯣꯟꯁꯨ ꯅꯣꯛꯃꯤ ꯅꯣꯛꯃꯤ, "ꯂꯥꯛꯑꯣ, ꯂꯥꯛꯑꯣ, ꯏꯌꯥꯗꯤ ꯆꯥꯛ ꯂꯥꯝꯃꯝꯃꯅꯤ꯫" "ꯂꯥꯝꯃꯦ ꯅꯦꯅꯦ꯫" ꯔꯣꯁ ꯑꯃꯨꯛ ꯊꯣꯡꯗꯨ ꯂꯣꯟꯁꯤꯟꯈ꯭ꯔꯦ꯫ ꯇꯣꯟ ꯋꯥꯈꯜꯗ, "ꯃꯇꯥ ꯑꯃꯒꯤ ꯅꯨꯄꯤꯅꯤꯅꯦ꯫" ꯇꯣꯟꯅ ꯔꯤꯒꯥꯟꯕꯨ ꯆꯥꯛ ꯏꯟꯕꯤꯔꯝꯃꯤ꯫ ꯂꯣꯏꯔꯗꯨꯅ ꯔꯟꯕꯤꯔꯅ, "ꯂꯥꯛꯑꯣ, ꯂꯥꯛꯑꯣ, ꯄꯨꯄꯨꯒ ꯂꯩꯔꯨꯔꯁꯤ꯫ ꯅꯦꯅꯦꯅꯦ ꯀꯣꯜ ꯂꯤꯛꯁꯤꯡꯗꯨ ꯐꯦꯡꯖꯒꯤꯁꯅꯨ꯫" ꯁꯣꯝꯗ ꯖꯦꯀꯣꯕꯅ, "ꯀꯩꯅꯣ ꯑꯁꯨꯛ ꯀꯨꯏꯁꯤꯕꯣ? ꯂꯣꯏꯗ꯭ꯔꯤꯖꯥꯠꯂꯣ?" ꯖꯦꯀꯣꯕ ꯑꯃꯨꯛ ꯀꯨꯝꯊꯔꯛꯏ꯫ "ꯑꯣ, ꯂꯣꯏꯗ꯭ꯔꯤꯕꯣ?" ꯇꯣꯟꯅ, "ꯇꯥꯝꯆꯥ, ꯂꯣꯏꯗꯧꯔꯦ꯫" "ꯃꯉꯥꯅꯤ ꯆꯥꯛꯀꯧꯕꯒꯤ ꯕꯖꯥꯔ ꯆꯠꯄꯗꯨ ꯑꯩꯒ ꯆꯠꯁꯤꯔꯥ? ꯅꯠꯇ꯭ꯔꯒ ꯑꯕꯦꯝꯒ ꯆꯠꯀꯦꯔꯣ? ꯌꯨꯝꯗ ꯄꯩꯁꯥ ꯅꯨꯡꯁꯥ ꯀꯃꯥꯏꯅ ꯇꯧꯕ ꯈꯔ ꯇꯥꯟꯅꯁꯤꯗ꯫" "ꯍꯣꯏ, ꯍꯣꯏ, ꯂꯥꯛꯑꯒꯦ꯫" ꯁꯨꯅꯤꯇꯥꯅ ꯐꯃꯨꯡꯗꯒꯤ, "ꯊꯣꯏꯕ, 10,000 ꯄꯤꯈꯣ꯫" ꯖꯦꯀꯣꯕꯅ, "ꯅꯁꯥ ꯅꯨꯡꯉꯥꯏꯇ꯭ꯔꯗꯤ ꯇꯨꯃꯤꯟꯅ ꯇꯨꯝꯃꯨ꯫ ꯅꯣꯏꯅ ꯄꯤꯗꯧꯕ꯭ꯔꯣ? ꯑꯩꯅ ꯄꯤꯅꯤꯡꯕ ꯄꯤꯒꯅꯤ꯫" ꯔꯟꯕꯤꯔꯅ, "ꯍꯧꯖꯤꯛ ꯃꯇꯝꯗꯕꯨ 10,000ꯅ ꯀꯩꯗꯧꯗꯣꯏꯅꯣ? ꯆꯝꯐꯨꯠ ꯐꯨꯠꯄꯒꯤ ꯑꯣꯏꯔꯗꯤ ꯌꯥꯔꯦ꯫ ꯑꯩꯒꯤ ꯃꯥꯏ ꯈꯔꯁꯨ ꯌꯦꯡꯉꯨꯀꯣ꯫ ꯑꯩ, ꯊꯣꯏꯕ, ꯄꯥꯕꯨꯡ 20,000 ꯄꯤꯔꯛꯀꯦ, ꯏꯆꯥꯅ ꯈꯔ ꯍꯥꯞꯄꯨ꯫" ꯖꯦꯀꯣꯕꯅ, "ꯍꯣꯏ ꯄꯥꯕꯨꯡ, ꯑꯩꯅ 30 ꯍꯥꯞꯄꯒꯦ, 50 ꯄꯤꯈ꯭ꯔꯁꯤ꯫" ꯁꯨꯅꯤꯇꯥꯅ, "ꯍꯥꯏꯔꯦ, ꯍꯥꯏꯔꯦ, ꯇꯧꯔꯣꯀꯣ, ꯅꯣꯏꯅ ꯊꯣꯛꯄ, ꯑꯣꯐꯤꯁꯥꯔ ꯉꯥꯛꯇꯅꯤꯅ꯫" "ꯆꯦ ꯆꯥꯒꯤꯗ ꯅꯠꯇ꯭ꯔꯣ ꯏꯕꯥꯏꯒꯤ ꯃꯌꯥꯝꯕꯅ ꯂꯥꯛꯑꯒ 60,000 ꯄꯤꯔꯝꯃꯤꯗꯣ? ꯑꯗꯩ ꯂꯨꯍꯣꯡꯕꯗ ꯄꯥꯕꯨꯡ ꯑꯩꯈꯣꯏ ꯑꯅꯤ ꯈꯪꯍꯟꯗꯅ ꯂꯥꯈ 2 ꯂꯧꯔꯝꯃꯤ ꯅꯠꯇ꯭ꯔꯣ?" ꯔꯟꯕꯤꯔ ꯉꯛꯅ, "ꯀꯔꯤ? ꯂꯥꯈ 2? ꯑꯁ, ꯑꯣꯟꯊꯣꯛꯅ ꯏꯀꯥꯏꯔꯦꯗ꯫ ꯑꯩꯗꯤ ꯆꯍꯤ 4-5 ꯁꯨꯔꯁꯤ ꯐꯥꯎꯕ ꯈꯪꯕꯨ ꯈꯪꯂꯨꯗꯦꯅꯦ꯫ ꯅꯣꯏꯗꯤ ꯑꯩ ꯇꯥꯗꯅ ꯀꯨꯁꯤ ꯔꯥꯁꯤ ꯌꯥꯝꯅ ꯇꯧꯔꯝꯃꯤꯕ ꯑꯣꯏꯔꯦ꯫" ꯖꯦꯀꯣꯕꯅ, "ꯃꯈꯣꯏꯒꯤ ꯑꯔꯣꯟꯕꯕꯨ ꯑꯩꯅ ꯀꯩꯗꯧꯕꯩ ꯈꯪꯉꯣꯏꯗꯣꯏꯅꯣ?" ꯔꯣꯁ ꯐꯠ ꯊꯣꯛꯂꯛꯏ, ꯑꯗꯨꯒ ꯃꯃꯥꯒꯤ ꯀꯥꯗ ꯏꯁꯧ ꯂꯥꯡꯉꯤ꯫ "ꯍꯅꯨꯕꯤ, ꯅꯁꯥꯗꯨ ꯅꯨꯡꯉꯥꯏꯇ꯭ꯔꯗꯤ ꯇꯨꯃꯤꯟꯅ ꯑꯗꯨꯝ ꯂꯩꯌꯣ꯫ ꯃꯋꯥ ꯑꯣꯐꯤꯁꯥꯔꯅꯦ, ꯄꯤꯅꯤꯡꯕ ꯄꯤꯁꯅꯨ꯫ ꯅꯪꯅ ꯑꯗꯨꯗ ꯍꯩꯄꯥ ꯁꯥꯔꯤꯕ ꯀꯩꯒꯤꯅꯣ? ꯑꯩꯒꯤ ꯊꯤ ꯑꯣꯟꯈ꯭ꯔꯕ ꯋꯥꯔꯤꯗꯣ ꯑꯃꯨꯛ ꯄꯨꯊꯣꯛꯄꯤꯔꯛꯀꯅꯣ꯫ ꯃꯇꯝꯗꯨꯗ ꯃꯕꯦꯝꯃ ꯑꯩꯁꯦ ꯅꯨꯡꯁꯤꯕꯒꯤ, ꯄꯥꯝꯖꯕꯒꯤ ꯏꯋꯥꯗꯨꯅꯅꯦ, ꯅꯝꯗꯅ ꯂꯥꯈ 2 ꯄꯤꯔꯛꯄꯅꯤ ꯀꯩꯅꯣ꯫ ꯑꯩꯅ ꯄꯤꯌꯨ ꯍꯥꯏꯔꯨꯕ ꯂꯩꯇꯦ꯫" ꯖꯦꯀꯣꯕꯅ, "ꯍꯣꯏ, ꯍꯣꯏ, ꯅꯨꯡꯁꯤꯕꯩ ꯄꯥꯝꯖꯕꯒꯤ ꯆꯍꯤ 5 ꯁꯨꯔꯛꯇꯧꯔꯦꯗꯅ ꯍꯟꯅ ꯌꯦꯡꯕꯤꯔꯛꯇꯕ꯫ ꯏꯆꯦꯗꯤ ꯌꯥꯝ ꯍꯣꯡꯉꯤꯅ, ꯀꯨꯟꯇꯤ ꯁꯥꯕꯤ꯫ ꯅꯆꯥꯁꯨ ꯄꯤꯕꯤꯔꯝꯃꯦ ꯂꯥꯈ 2ꯗ꯫ ꯌꯥꯝ ꯐꯩꯌꯦ꯫" ꯔꯣꯁꯅ, "ꯅꯣꯏ ꯅꯊꯧ ꯀꯩ ꯂꯩꯒꯦ? ꯅꯇꯨ ꯍꯦꯛ ꯊꯤꯕꯒ ꯅꯪꯗꯤ ꯉꯟꯇꯥꯅ ꯆꯨꯔꯕꯣꯏꯔꯦ?" "ꯑꯩꯒꯤ ꯅꯨꯄꯤꯒ ꯅꯣꯏꯒꯗꯤ ꯀꯝꯄꯤꯌꯔ ꯇꯧꯅꯔꯣꯏꯁꯦ꯫ ꯊꯥꯛ ꯌꯥꯝ ꯈꯦꯠꯅꯩꯀꯣ꯫" ꯔꯟꯕꯤꯔꯅ, "ꯌꯥꯔꯦꯗ ꯅꯣꯏꯕꯣ, ꯏꯃꯧꯁꯤ ꯉꯔꯥꯡꯗ ꯂꯥꯛꯇ ꯉꯥꯏꯔꯤ꯫ ꯅꯣꯏꯕꯨ ꯅꯃꯥꯏꯗꯨ ꯑꯃꯠꯇ ꯄꯥꯟꯗ꯭ꯔꯕꯣ?" ꯖꯦꯀꯣꯕꯅ, "ꯇꯣꯟ, ꯀꯩꯗꯧꯔꯦ? ꯃꯤꯒꯤ ꯃꯆꯥꯗ ꯃꯤꯅꯨꯡꯁꯤ ꯄꯣꯛꯎꯅꯨꯀꯣ꯫ ꯃꯃꯥ ꯃꯄꯥꯅ ꯐꯥꯎꯕ ꯅꯨꯡꯁꯤꯕ ꯉꯝꯗ꯭ꯔꯕ ꯀꯥꯟꯁꯤꯗ ꯅꯪꯅ ꯀꯩꯒꯤ ꯍꯩꯄꯥ ꯁꯥꯏꯅꯣ?" ꯇꯣꯟꯗꯤ ꯇꯧꯔꯤꯕ ꯃꯌꯥꯝꯗꯨ ꯀꯤꯖꯕꯅ ꯂꯣꯏꯔꯦ꯫ ꯀꯣꯟꯗꯨ ꯁꯠ ꯁꯠ ꯐꯦꯡꯂꯒ ꯇꯨꯃꯤꯟꯅ ꯍꯣꯏ ꯃꯥꯏ ꯍꯥꯏꯔꯝꯗꯕꯤ ꯃꯈꯣꯏꯒꯤ ꯀꯥꯗ ꯀꯥꯈꯠꯈ꯭ꯔꯦ꯫ ꯖꯦꯀꯣꯕꯁꯨ ꯃꯈꯥ ꯇꯥꯔꯨꯗ꯭ꯔꯦ꯫ ꯃꯈꯣꯏꯒꯤ ꯀꯥꯗ ꯆꯪꯒꯦ ꯇꯧꯕꯒ, "ꯄꯥꯕꯨꯡ, ꯑꯊꯨꯕꯗ ꯌꯨꯝ ꯁꯥꯅꯕ ꯇꯧꯁꯤ, ꯑꯩꯈꯣꯏꯒꯤ ꯑꯥꯗ ꯂꯩꯕ ꯏꯪꯈꯣꯜꯗꯨꯗ꯫" ꯔꯟꯕꯤꯔꯅ, "ꯍꯣꯏ, ꯍꯣꯏ꯫" ꯖꯦꯀꯣꯕ ꯀꯥꯗ ꯆꯪꯂꯛꯏ꯫ ꯇꯣꯟꯗꯤ ꯀꯞꯄꯒ ꯂꯩꯔꯝꯃꯤ꯫ "ꯁꯤ ꯇꯧꯅꯤꯁꯦ ꯑꯩꯗꯤ ꯊꯥꯏꯅꯗꯒꯤ ꯎꯔꯕꯅꯤ꯫ ꯑꯣꯏ, ꯅꯨꯡꯁꯤꯕꯤ, ꯀꯩꯒꯤ ꯀꯞꯄꯤꯅꯣ? ꯑꯩꯈꯣꯏꯒꯤ ꯑꯦꯌꯥꯔꯄꯣꯔꯠ ꯂꯣꯝꯗ ꯏꯪꯈꯣꯜ ꯂꯩꯌꯦ, ꯑꯗ ꯌꯨꯝ ꯁꯥꯔꯒ ꯄꯥꯕꯨꯡꯒ ꯂꯩꯔꯨꯔꯁꯤ꯫" ꯇꯣꯟꯅ, "ꯀꯩꯅꯣ ꯅꯣꯏꯅ ꯇꯧꯔꯤꯕ ꯃꯌꯥꯝꯁꯤꯕꯣ?" "ꯑꯩꯒꯤ ꯏꯃꯥ, ꯑꯩꯒꯤ ꯏꯆꯦ ꯐꯠꯇꯦ꯫ ꯅꯪ ꯌꯨꯝꯁꯤꯗ ꯂꯩꯕꯗ ꯋꯥꯒꯅꯤꯌꯦ, ꯇꯣꯟ꯫" "ꯑꯩꯒꯤ ꯏꯄꯨꯔꯣꯏꯕ ꯐꯕꯁꯦ ꯁꯤꯗꯒꯤ ꯍꯦꯟꯅ ꯅꯨꯡꯉꯥꯏꯕ ꯂꯩꯇ꯭ꯔꯦ꯫ ꯇꯥꯝꯆꯥ, ꯏꯃꯥ ꯍꯣꯏꯗꯤ ꯑꯍꯜ ꯑꯣꯏꯔꯛꯄꯒꯤ ꯍꯧꯅꯁꯥꯅꯤ꯫ ꯏꯅꯝꯃ ꯍꯣꯏꯁꯨ ꯅꯨꯡꯉꯥꯏ ꯌꯥꯏꯐꯕ ꯑꯣꯏꯔꯛꯄꯒꯤ ꯑꯋꯥꯕ ꯈꯪꯗꯕꯩꯅꯤ꯫ ꯀꯣꯟꯅ ꯒ꯭ꯌꯥꯟ ꯇꯥꯖꯔꯛꯁꯅꯤꯗ꯫" "ꯑꯐꯕ ꯃꯤ ꯍꯥꯏꯁꯤꯗꯕꯨ ꯑꯗꯨꯝ ꯐꯅ ꯈꯜꯂꯦꯗꯣ, ꯆꯨꯝꯖꯥꯠꯅꯤ꯫ ꯍꯣꯏ, ꯍꯣꯏ, ꯅꯪꯅ ꯒ꯭ꯌꯥꯟ ꯇꯥꯕꯤ ꯍꯥꯏꯕꯗꯨ ꯑꯣꯏꯔꯕꯅꯤꯅꯅꯦ, ꯑꯐꯕ ꯑꯆꯨꯝꯕ ꯃꯥꯏꯀꯩꯗ ꯄꯨꯁꯤꯟꯕ ꯉꯝꯕ꯭ꯔꯥ ꯌꯦꯡꯉꯨ꯫ ꯉꯝꯗ꯭ꯔꯒꯅ ꯑꯩꯉꯣꯟꯗ ꯍꯥꯏꯔꯛꯑꯣ꯫" "ꯍꯣꯏ꯫" ꯑꯁꯨꯝꯅ ꯅꯨꯃꯤꯠꯇꯨ ꯍꯧꯈ꯭ꯔꯦ꯫ ꯇꯣꯟꯅ ꯌꯥꯗꯗꯨꯅ ꯃꯧ ꯑꯃꯒꯤ ꯃꯊꯧ ꯆꯞ ꯆꯥꯅ ꯇꯧꯔꯝꯃꯤ꯫ ꯖꯦꯀꯣꯕ ꯀꯩꯁꯨ ꯌꯥꯎꯍꯜꯂꯝꯗꯦ꯫ ꯇꯣꯟꯅ, "ꯏꯃꯥ꯫" ꯁꯨꯅꯤꯇꯥꯅ, "ꯀꯩꯗꯧꯔꯦ?" "ꯍꯌꯦꯡꯗꯒꯤ ꯋꯥꯀꯤꯡ ꯆꯠꯁꯤꯔꯥ?" "ꯉꯝꯃꯣꯏ, ꯉꯝꯃꯣꯏ꯫ ꯏꯃꯥꯅꯦ ꯈꯨꯔꯨ ꯌꯥꯗꯦꯀꯣ꯫ ꯑꯗꯨꯕꯨ ꯉꯝꯂꯗꯤ ꯆꯠꯂꯅꯤ꯫ ꯏꯃꯧ ꯆꯠꯅꯤꯡꯉꯗꯤ ꯊꯣꯏꯕꯒ ꯆꯠꯂꯨ꯫" "ꯏꯃꯥ, ꯈꯨꯔꯨ ꯌꯥꯗꯕꯗꯣ ꯐꯅꯅꯕ ꯑꯦꯛꯁꯔꯁꯥꯏꯁ ꯈꯔ ꯈꯔ ꯇꯧꯁꯦ꯫ ꯅꯠꯇ꯭ꯔꯗꯤ ꯁꯨꯝ ꯁꯨꯝ ꯍꯦꯟꯖꯤꯟꯈꯤꯗꯅ ꯐꯔꯣꯏꯌꯦ꯫ ꯅꯠꯇ꯭ꯔꯒꯅ ꯌꯣꯒ ꯆꯠꯀꯦꯔꯥ?" "ꯌꯥꯗ꯭ꯔꯁꯅꯨ, ꯀꯔꯤꯃꯠꯇ ꯀꯥꯟꯅꯔꯔꯣꯏ꯫ ꯑꯍꯜ ꯑꯣꯏꯔꯛꯄꯕꯨ ꯀꯩꯗꯒꯤ ꯐꯔꯨꯅꯦꯒꯦ?" "ꯑꯗꯨ ꯏꯃꯥ, ꯄꯥꯟ, ꯃꯥꯏꯔꯦꯟ, ꯊꯥꯎ, ꯊꯨꯝ, ꯃꯣꯔꯣꯛ ꯁꯤꯁꯦ ꯈꯔ ꯈꯔ ꯀꯛꯂꯒ ꯑꯆꯝꯕ ꯉꯥꯛꯇ ꯆꯥꯔꯒꯦꯔꯥ?" "ꯆꯥꯅꯤꯡꯗꯦ, ꯆꯥꯅꯤꯡꯗꯦ꯫ ꯏꯃꯥꯅꯦ ꯑꯆꯝꯕ ꯆꯥꯅꯤꯡꯗꯦꯀꯣ꯫ ꯁꯤꯗꯧ ꯄꯨꯟꯁꯤꯅꯤ, ꯑꯍꯥꯎꯕ ꯆꯥꯔꯒ ꯁꯤꯖꯈꯤꯒꯦ꯫" "ꯑꯗꯨꯝꯅ ꯍꯥꯏꯒꯅꯨ ꯏꯃꯥ꯫ ꯍꯣꯏ, ꯀꯨꯏꯅ ꯄꯨꯟꯁꯤꯈꯣ꯫ ꯅꯁꯨꯒꯤ ꯅꯨꯡꯁꯤꯔꯕ ꯀꯨꯝꯍꯩꯒ ꯌꯦꯡꯈꯤꯗꯧꯅꯦ꯫" "ꯑꯦ, ꯅꯪꯕꯨ ꯃꯤꯔꯣꯜꯂꯕꯣ?" ꯇꯣꯟ ꯋꯥꯈꯜꯗ, "ꯑꯁ, ꯂꯣꯏꯔꯦꯗꯅ꯫" "ꯍꯣꯏ ꯏꯃꯥ꯫" "ꯀꯔꯤꯅꯣꯅꯦ ꯍꯥꯏꯁꯤꯕꯣ? ꯑꯣꯟꯊꯣꯛꯅ ꯒ꯭ꯌꯥꯟ ꯇꯥꯗꯦꯗꯀꯣ꯫ ꯅꯆꯥ ꯌꯥꯎꯕ ꯀꯥꯏꯁꯦ ꯅꯨꯡꯉꯥꯏꯕ ꯅꯠꯇꯦꯅꯦ꯫ ꯃꯧꯅ ꯅꯧꯔꯤꯉꯩ ꯃꯇꯝꯗꯅꯦ ꯈꯔ ꯂꯥꯡꯖꯍꯧ, ꯅꯨꯡꯉꯥꯏꯖꯧ ꯍꯥꯏꯕꯅꯤ꯫ ꯊꯣꯏꯕ ꯈꯪꯗ꯭ꯔꯗꯤ ꯊꯨꯒꯥꯏꯈ꯭ꯔꯣ꯫" ꯑꯦ, ꯖꯇꯥ ꯑꯃꯅꯤꯅꯦ ꯁꯤꯗꯤ꯫ "ꯏꯃꯥ, ꯃꯗꯨꯗꯤ ꯑꯩ ꯉꯝꯃꯣꯏꯌꯦ꯫ ꯃꯃꯥ ꯑꯣꯏꯕꯤꯅ ꯃꯆꯥ ꯍꯥꯠꯄ ꯍꯥꯏꯕꯁꯦ ꯑꯐꯕ ꯅꯠꯇꯦ, ꯄꯥꯞꯀꯤ ꯃꯁꯛꯅꯦ꯫" ꯁꯨꯅꯤꯇꯥꯅ, "ꯂꯩꯀꯥꯏ ꯃꯃꯥꯡꯗ ꯏꯀꯥꯏꯅꯦ꯫ ꯉꯔꯥꯡꯗ ꯂꯨꯍꯣꯡꯗ ꯉꯥꯏꯔꯤ, ꯈꯔ ꯂꯩꯔꯒ ꯄꯣꯛꯎ ꯍꯥꯏꯕꯅꯤ꯫" ꯇꯣꯟ ꯃꯈꯥ ꯇꯥꯔꯨꯗ꯭ꯔꯦ, ꯑꯣꯏꯔꯔꯣꯏ ꯈꯜꯂꯒ ꯃꯊꯧ ꯇꯧꯈ꯭ꯔꯦ꯫ ꯉꯥꯏꯍꯥꯛ ꯂꯩꯔꯒ ꯑꯕꯦꯝ ꯑꯃꯨꯛ ꯂꯥꯛꯏ꯫ "ꯏꯅꯝꯃ!" ꯇꯣꯟꯅ, "ꯑꯕꯦꯝ, ꯏꯅꯝꯃ ꯁꯤꯗ ꯂꯩꯌꯦ꯫" "ꯏꯅꯝꯃ, ꯂꯣꯏꯔꯕꯣ?" "ꯏꯃꯥꯒꯤ ꯐꯤꯔꯣꯜ ꯁꯨꯔꯤꯌꯦ, ꯂꯣꯏꯗꯧꯔꯦ꯫" "ꯍꯣꯏ, ꯉꯥꯏꯔꯒꯦ ꯑꯗꯨꯗꯤ꯫" ꯇꯣꯟꯅ ꯃꯅꯦꯝꯒꯤ ꯐꯤꯔꯣꯜ ꯁꯨꯕ ꯂꯣꯏꯔꯛꯄꯗ ꯔꯣꯁꯅ ꯃꯈꯣꯏꯒꯤ ꯀꯥꯗꯒꯤ ꯃꯥꯒꯤꯒ ꯔꯤꯒꯥꯟꯒꯤꯒ ꯐꯤ ꯃꯌꯥꯝ ꯑꯃ ꯄꯨꯊꯣꯔꯛꯏ꯫ "ꯇꯣꯟ, ꯁꯦ, ꯈꯔ ꯎꯪꯊꯣꯛꯑꯣ꯫" ꯇꯣꯟꯅ, "ꯍꯣꯏ, ꯏꯅꯝꯃ꯫" ꯎꯄꯥꯏ ꯂꯩꯇ꯭ꯔꯕꯤ ꯇꯣꯟꯗꯨ ꯔꯣꯁꯀꯤ ꯐꯤꯔꯣꯟꯗꯨ ꯑꯃꯨꯛ ꯃꯦꯆꯤꯟꯗ ꯎꯪꯈ꯭ꯔꯦ꯫ ꯖꯦꯀꯣꯕꯁꯨ ꯊꯕꯛ ꯑꯃ ꯆꯠꯂꯨꯔꯒ ꯍꯜꯂꯛꯏ꯫ ꯃꯆꯟꯅꯨꯄꯤ ꯎꯕꯗ, "ꯄꯨꯡ 2 ꯇꯥꯔꯁꯦ, ꯍꯧꯖꯤꯛꯐꯥꯎ ꯆꯠꯇ꯭ꯔꯤꯕꯣ? ꯅꯠꯇ꯭ꯔꯒ ꯍꯜꯂꯛꯑꯕꯣ?" ꯑꯕꯦꯝꯅ, "ꯗꯥ, ꯏꯅꯝꯃ ꯂꯣꯏꯗ꯭ꯔꯤꯌꯦ, ꯀꯥꯏꯗꯩ ꯍꯜꯂꯛꯄꯅꯣꯗ?" "ꯍꯧꯖꯤꯛꯐꯥꯎ ꯀꯩꯗꯧꯔꯤꯕ ꯃꯥꯗꯤ? ꯇꯣꯟ, ꯇꯥꯕ꯭ꯔꯣ?" ꯇꯣꯟꯅ, "ꯇꯥꯝꯆꯥ, ꯇꯥꯔꯦ, ꯇꯥꯔꯦ꯫" "ꯀꯩꯗꯧꯔꯤꯒꯦ?" "ꯐꯤꯁꯦ ꯂꯣꯏꯁꯤꯜꯂꯝꯈꯤꯒꯦ꯫" "ꯀꯣꯟꯅ ꯁꯨꯕ ꯌꯥꯗ꯭ꯔꯣ? ꯅꯪꯒꯤ ꯑꯣꯏꯔꯗꯤ ꯑꯩ ꯁꯨꯕꯤꯍꯧꯔꯒꯦ, ꯂꯣꯏꯁꯤꯜꯂꯨꯔꯣ꯫" "ꯑꯁ, ꯇꯥꯝꯆꯥ, ꯀꯩꯅꯣ? ꯏꯅꯝꯃꯒꯤꯒ ꯏꯃꯥꯒꯤꯒ ꯔꯤꯒꯥꯟꯒꯤꯒꯅꯦ꯫" "ꯑꯦ, ꯅꯪꯅ ꯀꯩꯗꯧꯕꯒꯤ ꯆꯦꯆꯥꯒꯤ ꯐꯤ ꯁꯨꯏꯕ? ꯍꯥ? ꯀꯅꯥꯅ ꯁꯨ ꯍꯥꯏꯒꯦ?" ꯑꯁ, ꯍꯧꯔꯛꯑꯗꯧꯅꯤ꯫ "ꯊꯣꯔꯛꯑꯣ, ꯌꯥꯝ ꯊꯨꯅ ꯊꯣꯔꯛꯑꯣ꯫" ꯇꯣꯟꯁꯨ ꯇꯞꯂꯤ ꯇꯞꯂꯤ ꯊꯣꯔꯛꯏ꯫ "ꯂꯣꯏꯗꯧꯔꯦ, ꯊꯥꯗꯣꯛꯑꯝꯈꯤꯒꯦ꯫" "ꯆꯠꯂꯣ, ꯂꯣꯏꯁꯤꯜꯂꯨꯔꯣ, ꯑꯩꯁꯨ ꯌꯥꯎꯒꯦ꯫" ꯇꯣꯟ ꯀꯔꯤꯃꯠꯇ ꯈꯨꯝꯗꯦ, ꯂꯣꯏꯁꯤꯟꯕ ꯀꯥꯈꯠꯈ꯭ꯔꯦ꯫ ꯖꯦꯀꯣꯕꯅ, "ꯆꯦꯆꯥ!" ꯔꯣꯁꯅ, "ꯀꯩꯗꯧꯔꯒꯦ?" "ꯁꯤꯅꯝꯂꯝꯕꯤ, ꯅꯪ ꯁꯤꯗ꯭ꯔꯤꯕꯣ ꯀꯥꯗꯨꯗ? ꯄꯠꯇꯅ ꯄꯨꯝꯗꯅ ꯁꯤꯗ꯭ꯔꯤꯕꯣ?" ꯑꯕꯦꯝꯅ, "ꯑꯁ, ꯑꯩꯗꯤꯕ ꯇꯜꯂꯦ ꯁꯩꯇ꯫" ꯖꯦꯀꯣꯕꯅ, "ꯑꯩ ꯅꯨꯄꯤꯁꯦ ꯅꯣꯏꯒꯤ ꯃꯤꯅꯥꯏ ꯑꯣꯏꯅꯅꯕ ꯂꯧꯔꯛꯄ ꯃꯥꯟꯕ꯭ꯔꯣ? ꯍꯥ? ꯏꯃꯥ!" ꯁꯨꯅꯤꯇꯥꯅ, "ꯊꯣꯏꯕ, ꯃꯦꯆꯤꯟꯗ ꯎꯪꯕꯕꯨ ꯋꯥꯕ꯭ꯔꯣ? ꯑꯗꯨꯕꯨ ꯀꯩꯗꯧꯒꯦ?" "ꯃꯦꯆꯤꯟꯗ ꯎꯪꯕꯕꯨ ꯃꯤꯉꯣꯟꯗ ꯊꯧꯗꯥꯔꯤ ꯀꯩꯒꯤꯅꯣ ꯍꯥ? ꯅꯣꯏ ꯅꯈꯣꯡ ꯅꯈꯨꯠ ꯇꯦꯛꯄ꯭ꯔꯣ? ꯅꯃꯤꯠ ꯇꯥꯡꯕ꯭ꯔꯣ? ꯑꯩ ꯅꯨꯄꯤꯗ ꯀꯅꯥꯝꯇꯅ ꯊꯧꯗꯥꯕ ꯌꯥꯔꯣꯏ꯫ ꯅꯠꯇ꯭ꯔꯗꯤ ꯃꯉꯥꯅꯤ ꯆꯥꯛꯀꯧꯕ ꯂꯣꯏꯔꯒꯅꯦ, ꯅꯨꯄꯤ ꯃꯄꯥꯝꯗ ꯂꯩꯔꯨꯅꯤ ꯍꯥꯏꯁꯤꯅꯤ꯫" ꯑꯕꯦꯝ ꯃꯆꯤꯟ ꯃꯦꯟꯁꯤꯜꯂꯒ ꯅꯣꯛꯏ꯫